ꯊꯧꯅꯥ ꯐꯅ ꯈꯣꯡ ꯊꯤꯟꯕ ꯉꯝꯗ꯭ꯔꯕꯗꯤ ꯅꯈꯣꯏꯒꯤ ꯃꯊꯛꯇ ꯈꯣꯡꯖꯪ ꯆꯪꯁꯤꯜꯂꯛꯄ ꯌꯥꯏ꯫ ꯃꯅꯤꯄꯨꯔꯒꯤ MLA 60ꯒꯤ ꯃꯅꯨꯡꯗ 50ꯅ ꯉꯁꯤ ꯐꯥꯎꯕ ꯀꯔꯤ ꯇꯧꯗꯨꯅ ꯂꯩꯔꯤ ꯍꯥꯏꯕꯒꯤ ꯋꯥꯍꯪ ꯑꯁꯤ ꯁ꯭ꯇꯦꯠ ꯑꯁꯤꯒꯤ ꯃꯥꯏꯀꯩ ꯀꯌꯥꯗꯒꯤ ꯍꯪꯗꯨꯅ ꯂꯩꯔꯤ꯫ ꯍꯧꯈꯤꯕꯅ ꯍꯧꯈꯤꯕ ꯑꯣꯏꯔꯕꯁꯨ, ꯍꯟꯗꯛꯀꯤ ꯁꯤꯔꯨꯏ ꯂꯤꯂꯤ ꯐꯦꯁꯇꯤꯚꯦꯜ ꯍꯧꯗꯣꯛꯄꯒꯤ ꯊꯧꯔꯝꯗ DIPRꯅ ꯁꯤꯟꯕ ꯄꯥꯎꯃꯤꯁꯤꯡ ꯄꯨꯕ MSTꯒꯤ ꯒꯥꯔꯤꯗ ꯃꯅꯤꯄꯨꯔ ꯊꯥꯕ ꯃꯨꯊꯠꯄ ꯅꯠꯇ꯭ꯔꯒ ꯃꯅꯤꯄꯨꯔ ꯊꯥꯔꯤꯕ ꯑꯗꯨ ꯎꯗꯅꯕ ꯆꯦꯅ ꯅꯞꯁꯤꯜꯂꯨ ꯍꯥꯏꯗꯨꯅ ꯃꯍꯥ ꯔꯦꯖꯤꯃꯦꯟꯠꯀꯤ ꯁꯦꯀ꯭ꯌꯨꯔꯤꯇꯤ ꯄꯥꯔꯁꯣꯅꯦꯜꯁꯤꯡꯅ ꯍꯥꯏꯕꯒꯤ ꯋꯥꯍꯧꯗꯒꯤ ꯁ꯭ꯇꯦꯠ ꯑꯁꯤꯗ ꯌꯦꯜꯍꯧ ꯐꯨꯔꯨꯞ ꯑꯣꯏꯔꯤꯕ ꯃꯩꯇꯩꯒꯤ CSOꯁꯤꯡꯅ ꯃꯅꯤꯄꯨꯔꯗ ꯄꯨꯡ 48ꯒꯤ ꯖꯦꯅꯔꯦꯜ ꯁ꯭ꯇ꯭ꯔꯥꯏꯛ ꯀꯧꯗꯨꯅ ꯇꯣꯉꯥꯟ ꯇꯣꯉꯥꯟꯕ ꯗꯤꯃꯥꯟ ꯃꯔꯤ ꯌꯥꯎꯕ ꯋꯥꯐꯝꯁꯤꯡ ꯊꯕꯛꯇ ꯑꯣꯟꯊꯣꯛꯅꯕ ꯇꯛꯁꯤꯟꯕꯒꯤ ꯈꯣꯡꯖꯪ ꯆꯪꯁꯤꯟꯕ ꯂꯩꯈ꯭ꯔꯕꯒꯤ ꯃꯇꯝ ꯑꯁꯤꯗ ꯃꯤꯌꯥꯝꯒꯤ ꯃꯤꯍꯨꯠ ꯑꯣꯏꯅ ꯊꯥꯒꯠꯈ꯭ꯔꯕ MLAꯁꯤꯡꯅ, ꯃꯔꯨꯑꯣꯏꯅ MLA 50ꯅ ꯀꯌꯥꯝ ꯀꯨꯏꯅ ꯌꯦꯡꯗꯨꯅ ꯂꯩꯈꯤꯒꯗꯧꯔꯤ ꯍꯥꯏꯕꯁꯤꯅꯤ꯫ ꯅꯥꯀꯜ ꯑꯃꯔꯣꯝꯗ, ꯀꯣꯀꯣꯃꯤꯅ ꯃꯅꯤꯄꯨꯔꯗ ꯄꯨꯡ 48ꯒꯤ ꯖꯦꯅꯔꯦꯜ ꯁ꯭ꯇ꯭ꯔꯥꯏꯛ ꯀꯧꯈꯤꯕꯒꯤ ꯃꯇꯝꯗꯨꯗ ꯁ꯭ꯇꯦꯠ ꯑꯁꯤꯗ ꯅꯤꯡꯁꯤꯡꯕ ꯊꯣꯛꯇ꯭ꯔꯕ ꯃꯇꯝꯗꯒꯤ ꯈꯨꯟꯗꯥꯗꯨꯅ ꯂꯩꯔꯛꯂꯕ ꯌꯦꯜꯍꯧ ꯐꯨꯔꯨꯞ ꯑꯣꯏꯔꯤꯕ ꯃꯤꯇꯩꯁꯤꯡꯅ ꯍꯧꯅꯔꯨꯕ ꯇꯧꯗꯅ ꯀꯣꯀꯣꯃꯤꯒꯤ ꯈꯣꯡꯖꯪꯗ ꯁꯧꯒꯠꯈꯤꯕ ꯂꯝꯗꯝ ꯑꯁꯤꯒꯤ ꯏꯃꯥ ꯏꯕꯦꯜ ꯏꯆꯤꯜ ꯏꯅꯥꯎ ꯀꯌꯥꯅ ꯏꯟꯗꯤꯌꯥ ꯂꯩꯉꯥꯛꯅ ꯇꯦꯔꯣꯔꯤꯁꯠꯀꯤ ꯊꯧꯑꯣꯡ ꯆꯠꯊꯔꯤꯕ ꯀꯨꯀꯤ ꯅꯥꯔꯀꯣ ꯇꯦꯔꯣꯔꯤꯁꯠꯁꯤꯡꯕꯨ ꯏꯟꯗꯤꯌꯥꯒꯤ ꯁꯦꯟꯇ꯭ꯔꯦꯜ ꯐꯣꯔꯁꯁꯤꯡꯅ ꯀꯟꯈꯠꯂꯒ ꯊꯝꯕꯒꯤ ꯑꯆꯧꯕ ꯃꯃꯤ ꯇꯥꯈꯤꯕꯗꯨꯒꯤ ꯃꯔꯝꯁꯤꯡ ꯑꯁꯤ ꯃꯅꯤꯄꯨꯔꯒꯤ ꯄꯨꯋꯥꯔꯤ ꯈꯪꯗꯕ ꯑꯔꯥꯟꯕꯗ ꯁꯧꯒꯠꯄ ꯃꯥꯟꯕ ꯃꯅꯤꯄꯨꯔꯒꯤ ꯆꯤꯐ ꯁꯦꯀ꯭ꯔꯦꯇꯔꯤ, ꯁꯦꯀ꯭ꯌꯨꯔꯤꯇꯤ ꯑꯦꯗꯚꯥꯏꯖꯔ, DGP ꯑꯃꯗꯤ ꯒꯚꯔꯅꯔꯒꯤ ꯊꯧꯏꯟꯁꯤꯟ ꯑꯣꯏꯕꯅ ꯃꯔꯝ ꯑꯣꯏꯔꯒ ꯊꯣꯛꯈ꯭ꯔꯤꯕ ꯊꯧꯗꯣꯛ ꯑꯗꯨꯒꯤ ꯇꯦꯛꯆꯥꯛꯁꯤꯡ ꯃꯊꯛꯀꯤ ꯃꯤꯑꯣꯏ ꯃꯔꯤ ꯑꯁꯤꯅ ꯑꯣꯏꯐꯝ ꯊꯣꯛꯏ ꯍꯥꯏꯕꯒꯤ ꯈꯣꯜꯂꯥꯎꯅ ꯄꯨꯡ 48 ꯅꯤꯟꯈꯤꯕꯅꯤ꯫ ꯑꯁꯤꯒꯨꯝꯂꯕ ꯃꯇꯝ ꯑꯁꯤꯗ ꯃꯅꯤꯄꯨꯔꯕꯨ ꯀꯟꯒꯅꯤ ꯍꯥꯏꯅ ꯃꯤꯌꯥꯝꯒꯤ ꯃꯤꯍꯨꯠ ꯑꯣꯏꯅ ꯈꯟꯈ꯭ꯔꯕ ꯃꯔꯨꯑꯣꯏꯅ ꯁ꯭ꯇꯦꯠ ꯑꯁꯤꯒꯤ ꯌꯦꯜꯍꯧꯃꯤ MLA 50ꯅ ꯄꯣꯂꯤꯇꯤꯀꯦꯜꯒꯤ ꯑꯣꯏꯕ ꯈꯦꯟꯅꯕ ꯊꯝꯗꯅ ꯃꯅꯤꯄꯨꯔ ꯀꯟꯅꯕꯒꯤꯗꯃꯛ ꯏꯟꯗꯤꯌꯥ ꯂꯩꯉꯥꯛꯀꯤ ꯊꯧꯏꯟꯁꯤꯡꯒꯤ ꯃꯇꯥꯡꯗ ꯄꯦꯟꯗꯕ ꯈꯣꯡꯖꯪ ꯆꯪꯁꯤꯟꯕ ꯃꯇꯝ ꯑꯣꯏꯔꯦ ꯈꯜꯂꯤ꯫ ꯃꯔꯝꯗꯤ ꯍꯧꯖꯤꯛ ꯍꯧꯖꯤꯛ ꯆꯍꯤ 2 ꯍꯦꯜꯂꯕ ꯃꯅꯤꯄꯨꯔꯒꯤ ꯏꯔꯥꯡ ꯑꯁꯤꯗ ꯑꯔꯥꯟꯕ ꯇꯧꯕ ꯃꯅꯤꯄꯨꯔꯕꯨ ꯃꯆꯦꯠ ꯇꯥꯅ ꯊꯨꯒꯥꯏꯅꯕ ꯁꯤꯜꯂꯤꯕꯁꯤꯡꯒꯤ ꯃꯥꯏꯀꯩꯗ ꯇꯣꯡꯁꯤꯟꯕ ꯃꯥꯟꯕ ꯁꯦꯟꯇꯔ ꯂꯩꯉꯥꯛꯀꯤ ꯊꯧꯑꯣꯡ ꯑꯁꯤꯃꯛ MLA 50ꯅ ꯑꯀꯟꯕ ꯋꯥꯐꯝꯁꯤꯡ ꯏꯟꯗꯤꯌꯥ ꯂꯩꯉꯥꯛꯇ ꯊꯝꯗꯨꯅ ꯇꯨꯃꯤꯟꯅ ꯂꯩꯁꯤꯜꯂꯕꯗꯤ ꯃꯁꯥꯒꯤꯗ ꯈꯟꯕ, ꯃꯔꯩꯄꯥꯛꯀꯤ ꯈꯟꯗꯕ MLAꯁꯤꯡꯅꯤ ꯍꯥꯏꯗꯨꯅ ꯁ꯭ꯇꯦꯠ ꯑꯁꯤꯒꯤ ꯌꯦꯜꯍꯧ ꯐꯨꯔꯨꯞꯁꯤꯡꯅ ꯃꯈꯣꯏꯁꯤꯡ ꯑꯁꯤꯒꯤ ꯃꯊꯛꯇ ꯃꯈꯜ ꯃꯈꯥ ꯀꯌꯥꯒꯤ ꯈꯣꯡꯖꯪ ꯆꯪꯁꯤꯜꯂꯛꯄ ꯌꯥꯕꯒꯤ ꯆꯤꯡꯅꯕ ꯂꯩ꯫ ꯁ꯭ꯇꯦꯠ ꯑꯁꯤꯗ PR ꯂꯩꯔꯕꯁꯨ ꯑꯦꯅꯤꯃꯦꯇꯦꯗ ꯁꯁꯄꯦꯟꯁꯟ ꯑꯣꯏꯅ ꯂꯩꯕ ꯃꯔꯝꯅ ꯃꯈꯣꯏ 50ꯃꯛ ꯍꯧꯖꯤꯛ ꯍꯧꯖꯤꯛ ꯃꯅꯤꯄꯨꯔꯒꯤ MLA ꯑꯣꯏꯔꯤꯕꯅꯤ꯫ ꯃꯔꯝ ꯑꯗꯨꯅ ꯏꯟꯗꯤꯌꯥ ꯂꯩꯉꯥꯛꯀꯤ ꯑꯆꯨꯝꯕ ꯋꯥꯌꯦꯜ ꯐꯪꯅꯕꯒꯤꯗꯃꯛ ꯁ꯭ꯇꯦꯠ ꯑꯁꯤꯒꯤ MLA 50ꯅ ꯄꯥꯔꯇꯤꯒꯤ ꯈꯦꯟꯅꯕ ꯊꯝꯗꯅ ꯏꯔꯝꯗꯝ ꯃꯅꯤꯄꯨꯔ ꯀꯟꯅꯕꯒꯤꯗꯃꯛ ꯊꯧꯅꯥ ꯐꯅ ꯃꯤꯌꯥꯝꯒꯤ ꯃꯥꯡ ꯊꯥꯔꯒ ꯃꯅꯤꯄꯨꯔ ꯀꯟꯅꯕ ꯈꯣꯡꯖꯪꯗ ꯁꯔꯨꯛ ꯌꯥꯐꯝ ꯊꯣꯛꯏ ꯈꯜꯂꯤ꯫ ꯅꯥꯀꯜ ꯑꯃꯔꯣꯝꯗ, ꯃꯅꯤꯄꯨꯔꯒꯤ BJPꯒꯤ MLA ꯑꯣꯏꯅ ꯂꯩꯔꯤꯕꯁꯤꯡ ꯑꯁꯤꯅ ꯁꯦꯟꯇꯔꯗ BJPꯅ ꯂꯨꯆꯤꯡꯕ ꯂꯩꯉꯥꯛ ꯑꯁꯤꯗ ꯃꯊꯧꯅꯥ ꯐꯅ ꯃꯔꯝꯗꯝ ꯃꯅꯤꯄꯨꯔ ꯀꯟꯅꯕ ꯈꯣꯡ ꯊꯤꯟꯅꯕ ꯉꯝꯗꯅ ꯀꯌꯥꯝ ꯀꯨꯏꯅ ꯂꯩꯈꯤꯒꯗꯒꯦ ꯍꯥꯏꯕꯒꯤ ꯋꯥꯐꯝꯁꯤꯡ ꯁ꯭ꯇꯦꯠ ꯑꯁꯤꯒꯤ ꯃꯥꯏꯀꯩ ꯀꯌꯥꯗꯒꯤ ꯃꯤꯌꯥꯝꯅ ꯉꯥꯡꯅꯔꯛꯂꯤꯕ ꯑꯁꯤꯅ ꯇꯥꯁꯤꯟ ꯈꯪꯁꯤꯟꯅꯗꯅ ꯂꯩꯕ ꯃꯥꯟꯕꯒꯤ ꯊꯧꯑꯣꯡ ꯆꯠꯊꯗꯨꯅ ꯃꯈꯥ ꯇꯥꯅ ꯂꯩꯔꯕꯗꯤ ꯃꯊꯧ ꯃꯁꯛ ꯈꯪꯗꯕ, ꯃꯁꯥꯒꯤꯇ ꯈꯟꯕ, ꯃꯔꯩꯕꯥꯛꯀꯤ ꯈꯟꯗꯕ BJPꯒꯤ MLA ꯑꯣꯏꯅ ꯎꯔꯛꯄꯅ ꯅꯠꯇꯅ ꯃꯈꯣꯏꯒꯤ ꯃꯊꯛꯇ ꯃꯈꯜ ꯃꯈꯥ ꯀꯌꯥꯒꯤ ꯈꯣꯡꯖꯪ ꯆꯪꯁꯤꯜꯂꯛꯄ ꯌꯥꯕꯒꯤ ꯑꯣꯏꯊꯣꯛꯄ ꯂꯩꯔꯛꯂꯤ꯫ ꯃꯔꯝꯗꯨꯅ ꯁ꯭ꯇꯦꯠ ꯑꯁꯤꯒꯤ MLA 50ꯅ ꯄꯥꯔꯇꯤꯒꯤ ꯈꯦꯟꯅꯕ ꯊꯝꯗꯅ ꯏꯟꯗꯤꯌꯥ ꯂꯩꯉꯥꯛꯀꯤ ꯑꯔꯣꯟꯕ ꯑꯦꯖꯦꯟꯗꯥꯁꯤꯡꯒꯤ ꯃꯥꯌꯣꯛꯇ ꯆꯞ ꯃꯥꯟꯅꯅ ꯂꯦꯞꯃꯤꯟꯅꯔꯒ ꯏꯔꯩꯄꯥꯛ ꯃꯅꯤꯄꯨꯔ ꯀꯟꯃꯤꯟꯅꯁꯤ꯫ ꯂꯥꯈ 10ꯒꯤ ꯃꯅꯥ ꯂꯥꯎꯊꯣꯛꯈ꯭ꯔꯕ ꯅꯛꯁꯜ ꯂꯨꯆꯤꯡꯕ ꯍꯥꯠꯈ꯭ꯔꯦ꯫ ꯖꯔꯈꯟ ꯖꯟꯃꯨꯛꯇꯤ ꯄꯔꯤꯁꯗ ꯍꯥꯏꯅ ꯈꯪꯅꯕ ꯅꯛꯁꯜ ꯑꯥꯎꯠꯐꯤꯠꯀꯤ ꯂꯨꯆꯤꯡꯕ ꯑꯣꯏꯔꯤꯕ ꯂꯨꯄꯥ ꯂꯥꯈ 10ꯒꯤ ꯋꯥꯟꯇꯦꯗ ꯂꯩꯕ ꯄꯥꯄꯨ ꯂꯣꯍꯔꯥ ꯉꯁꯤ ꯁꯦꯀ꯭ꯌꯨꯔꯤꯇꯤ ꯐꯣꯔꯁꯁꯤꯡꯅ ꯍꯥꯠꯈ꯭ꯔꯦ ꯍꯥꯏꯔꯤ꯫ ꯄꯥꯄꯨ ꯂꯣꯍꯔꯥ ꯈꯛꯇ ꯅꯠꯇꯅ ꯁꯦꯀ꯭ꯌꯨꯔꯤꯇꯤ ꯐꯣꯔꯁꯀ ꯑꯀꯟꯕ ꯃꯑꯣꯡꯗ ꯈꯨꯠ ꯊꯣꯛꯅꯕꯗ ꯑꯥꯎꯠꯐꯤꯠ ꯑꯁꯤꯒꯤ ꯁꯦꯅꯤꯌꯔ ꯂꯤꯗꯔ ꯄ꯭ꯔꯚꯥꯠ ꯒꯥꯟꯖꯨꯁꯨ ꯍꯥꯠꯄ ꯉꯝꯈꯤ ꯍꯥꯏꯔꯤ꯫ ꯑꯃꯔꯣꯝꯗ ꯉꯔꯥꯡ ꯅꯨꯃꯤꯗꯥꯡ ꯑꯊꯦꯡꯕꯗ ꯁꯠꯇꯤꯁꯒꯔꯒꯤ ꯕꯤꯖꯥꯄꯨꯔ ꯗꯤꯁꯇ꯭ꯔꯤꯛꯇ ꯅꯛꯁꯜ ꯂꯥꯜꯍꯧꯕ 24ꯅ ꯈꯨꯠꯂꯥꯏ ꯊꯥꯗꯣꯛꯇꯨꯅ ꯑꯣꯊꯣꯔꯤꯇꯤꯁꯤꯡꯗ ꯆꯪꯖꯔꯛꯈ꯭ꯔꯦ꯫ ꯃꯁꯤꯗ ꯅꯠꯇꯅ ꯕꯥꯁꯇꯔ ꯔꯤꯖꯟꯗꯁꯨ ꯅꯛꯁꯜ ꯂꯥꯜꯍꯧꯕ 33ꯅ ꯈꯨꯠꯂꯥꯏ ꯊꯥꯗꯣꯛꯇꯨꯅ ꯁꯔꯦꯟꯗꯔ ꯇꯧꯔꯛꯈ꯭ꯔꯦ꯫ ꯅꯛꯁꯜ ꯂꯥꯜꯍꯧꯕ 33 ꯑꯗꯨꯒꯤ ꯃꯅꯨꯡꯗ 24ꯗꯤ ꯑꯄꯨꯟꯕꯒꯤ ꯋꯥꯟꯇꯦꯗ ꯂꯨꯄꯥ ꯂꯥꯈ 91 ꯂꯩꯕ ꯂꯥꯜꯍꯧꯕꯁꯤꯡ ꯌꯥꯎꯔꯤ ꯍꯥꯏꯅ ꯁꯠꯇꯤꯁꯒꯔ ꯄꯨꯂꯤꯁꯅ ꯐꯣꯡꯗꯣꯛꯈꯤ꯫ ꯃꯈꯥ ꯇꯥꯅ ꯅꯛꯁꯂꯤꯖꯝꯒꯤ ꯃꯊꯛꯇ ꯑꯣꯄꯔꯦꯁꯟ ꯆꯠꯊꯈꯤꯒꯅꯤ ꯍꯥꯏꯔꯤ꯫ ꯀ꯭ꯔꯣꯔ 5 ꯔꯣꯝꯒꯤ ꯗ꯭ꯔꯒꯀ ꯀꯣꯟꯅꯅ ꯃꯤꯑꯣꯏ ꯑꯃ ꯐꯥꯔꯦ꯫ ꯃꯅꯤꯄꯨꯔꯗꯒꯤ UP ꯇꯝꯅ ꯊꯧꯔꯛꯈꯤꯕ ꯇ꯭ꯔꯛ ꯑꯃ ꯑꯁꯥꯝꯒꯤ ꯀꯥꯔꯕꯤ ꯑꯪꯂꯣꯡ ꯗꯤꯁꯇ꯭ꯔꯤꯛꯇ ꯂꯩꯕ ꯈꯠꯀꯥꯇꯤ ꯆꯦꯛ ꯄꯣꯏꯟꯠꯇ ꯑꯁꯥꯝ ꯄꯨꯂꯤꯁꯅ ꯆꯦꯛ ꯇꯧꯕꯗ ꯃꯣꯔꯐꯤꯟ 4.899 kg ꯄꯨꯟꯅ ꯄꯦꯀꯦꯠ ꯇꯔꯦꯠꯇ ꯍꯥꯞꯇꯨꯅ ꯄꯨꯔꯝꯕꯗꯒꯤ ꯗ꯭ꯔꯥꯏꯚꯔ ꯑꯃ ꯃꯤꯑꯣꯏ ꯑꯃ ꯑꯁꯥꯝ ꯄꯨꯂꯤꯁꯅ ꯐꯥꯔꯦ ꯍꯥꯏꯔꯤ꯫ ꯑꯁꯥꯝ ꯄꯨꯂꯤꯁꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯑꯁꯥꯝ ꯄꯨꯂꯤꯁꯅ ꯐꯥꯒꯠꯈꯤꯕ ꯑꯥꯏꯟꯅ ꯊꯤꯡꯈ꯭ꯔꯕ ꯃꯣꯔꯐꯤꯟ ꯑꯗꯨ ꯃꯥꯂꯦꯝꯒꯤ ꯕ꯭ꯂꯦꯛ ꯃꯥꯔꯀꯦꯠꯇ ꯄꯨꯟꯅ ꯂꯨꯄꯥ ꯀ꯭ꯔꯣꯔ 5 ꯔꯣꯝꯒꯤ ꯑꯣꯏꯒꯅꯤ ꯍꯥꯏꯔꯤ꯫ ꯆꯦꯔꯣꯜ ꯑꯗꯨꯅ ꯃꯈꯥ ꯇꯥꯅ ꯍꯥꯏ, ꯑꯥꯏꯟꯅ ꯊꯤꯡꯈ꯭ꯔꯕ ꯗ꯭ꯔꯒꯀ ꯀꯣꯟꯅꯅ ꯐꯥꯔꯕ ꯃꯤꯑꯣꯏ ꯑꯗꯨ NDPS ꯑꯦꯛꯀꯤ ꯃꯈꯥꯗ ꯀꯦꯁ ꯑꯃ ꯄꯥꯟꯗꯨꯅ ꯃꯈꯥ ꯇꯥꯕ ꯏꯟꯚꯦꯁꯇꯤꯒꯦꯁꯟ ꯆꯠꯊꯕ ꯍꯧꯈ꯭ꯔꯦ ꯍꯥꯏꯔꯤ꯫ ꯏꯔꯥꯟ ꯑꯃꯁꯨꯡ USꯀꯤ ꯃꯔꯛꯇ ꯅ꯭ꯌꯨꯀ꯭ꯂꯤꯌꯔ ꯇꯣꯛꯀꯤ ꯋꯥꯔꯤ ꯈꯨꯃꯥꯡ ꯆꯥꯎꯁꯤꯟꯕ ꯉꯝꯂꯤ꯫ ꯑꯣꯃꯥꯟ꯫ US ꯑꯃꯗꯤ ꯏꯔꯥꯟꯒꯤ ꯑꯣꯐꯤꯁꯤꯌꯦꯜꯁꯤꯡꯅ ꯉꯔꯥꯡ ꯑꯊꯦꯡꯕꯗ ꯅ꯭ꯌꯨꯀ꯭ꯂꯤꯌꯔ ꯇꯣꯛꯀꯤ ꯃꯉꯥꯔꯛ ꯁꯨꯕ ꯔꯥꯎꯟꯗꯒꯤ ꯋꯥꯔꯤ ꯁꯥꯟꯅꯕ ꯂꯣꯏꯁꯤꯟꯈꯤꯕꯗ ꯌꯥꯅꯕ ꯄꯨꯔꯛꯄ ꯉꯝꯗ꯭ꯔꯕꯁꯨ ꯈꯨꯃꯥꯡ ꯈꯔꯗꯤ ꯆꯥꯎꯁꯤꯟꯕ ꯉꯝꯂꯦ ꯍꯥꯏꯅ ꯃꯦꯗꯤꯌꯦꯇꯔ ꯑꯣꯏꯈꯤꯕ ꯑꯣꯃꯥꯟꯒꯤ ꯐꯣꯔꯦꯟ ꯃꯤꯅꯤꯁꯇꯔ ꯕꯥꯗꯔ ꯑꯕꯨꯁꯥꯏꯗꯤꯅ ꯐꯣꯡꯗꯣꯔꯛꯈ꯭ꯔꯦ꯫ ꯃꯤꯌꯥꯝ ꯃꯃꯥꯡꯗ ꯂꯩꯕꯥꯛ ꯑꯅꯤꯅ ꯏꯔꯥꯟꯗ ꯌꯨꯔꯦꯅꯤꯌꯝꯒꯤ ꯄꯣꯠꯊꯣꯛꯁꯤꯡ ꯍꯦꯟꯅ ꯄꯩꯁꯤꯟꯕ ꯑꯃꯁꯨꯡ ꯐꯒꯠꯍꯟꯕꯒꯤ ꯃꯇꯥꯡꯗ ꯑꯀꯟꯕ ꯋꯥꯐꯝꯁꯤꯡ ꯐꯣꯡꯗꯣꯔꯛꯅꯈ꯭ꯔꯕꯁꯨ, ꯋꯥꯔꯤ ꯁꯥꯟꯅꯕ ꯑꯗꯨꯗ ꯃꯦꯗꯤꯌꯦꯇꯔ ꯑꯣꯏꯔꯤꯕ ꯑꯣꯃꯥꯟꯒꯤ ꯐꯣꯔꯦꯟ ꯃꯤꯅꯤꯁꯇꯔꯒꯤ ꯃꯥꯏꯀꯩꯗꯒꯤ ꯄ꯭ꯔꯣꯄꯣꯖꯦꯜ ꯀꯌꯥ ꯊꯥꯡꯒꯠꯂꯛꯈꯤꯕ ꯑꯗꯨꯅ ꯃꯔꯝ ꯑꯣꯏꯗꯨꯅ ꯃꯥꯏ ꯄꯥꯛꯂꯔꯣꯏꯗ꯭ꯔꯥ ꯍꯥꯏꯅ ꯆꯤꯡꯅꯔꯝꯕ ꯇꯣꯛ ꯑꯗꯨ ꯈꯨꯃꯥꯡ ꯈꯔꯗꯤ ꯆꯥꯎꯁꯤꯟꯕ ꯉꯝꯂꯦ ꯍꯥꯏꯕ ꯋꯥꯐꯝ ꯑꯗꯨꯁꯨ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯆꯤꯅ ꯐꯣꯡꯗꯣꯔꯛꯈꯤ꯫ ꯃꯍꯥꯛꯅ ꯃꯈꯥ ꯇꯥꯔꯗꯨꯅ ꯋꯥꯔꯤ ꯁꯥꯟꯅꯕ ꯑꯗꯨꯗ ꯏꯔꯥꯟꯅ ꯂꯦꯞꯂꯤꯕ ꯈꯣꯡꯐꯝ ꯑꯗꯨ ꯆꯦꯠꯅ ꯂꯩꯔꯤ ꯍꯥꯏꯈꯤ꯫ ꯂꯣꯏꯅꯅ ꯅꯥꯀꯜ ꯑꯅꯤꯗꯒꯤ ꯄꯨꯈꯠꯅꯔꯛꯄ ꯄ꯭ꯔꯣꯄꯣꯖꯦꯜ ꯑꯃꯗꯤ ꯁꯣꯂꯨꯁꯟꯁꯤꯡ ꯑꯗꯨ ꯃꯈꯥ ꯇꯥꯔꯛꯄ ꯋꯥꯔꯤ ꯁꯥꯟꯅꯕꯒꯤ ꯔꯥꯎꯟꯁꯤꯡꯗ ꯂꯩꯕꯥꯛ ꯑꯅꯤꯒꯤ ꯀꯣꯅꯨꯡꯁꯤꯡꯗ ꯄꯥꯡꯊꯣꯛꯇꯨꯅ ꯔꯤꯚ꯭ꯌꯨ ꯇꯧꯔꯒꯅꯤ ꯍꯥꯏꯔꯤ꯫ ꯉꯔꯥꯡꯃꯛ ꯃꯉꯥꯔꯛꯁꯨꯕ ꯔꯥꯎꯟꯗꯒꯤ ꯋꯥꯔꯤ ꯁꯥꯟꯅꯕ ꯂꯣꯏꯁꯤꯜꯂꯛꯄ ꯑꯗꯨꯗ ꯅꯥꯀꯜ ꯑꯅꯤꯗꯒꯤ ꯀꯟꯁꯜꯇꯦꯇꯤꯚ ꯑꯣꯏꯕ ꯋꯥꯐꯝ ꯀꯌꯥ ꯄꯨꯊꯣꯛꯅꯈꯤ, ꯂꯣꯏꯅꯅ ꯈꯨꯃꯥꯡ ꯆꯥꯎꯁꯤꯟꯕ ꯃꯥꯏꯀꯩ ꯈꯔ ꯄꯨꯊꯣꯛꯅꯕ ꯉꯝꯈ꯭ꯔꯕꯁꯨ ꯃꯈꯥ ꯇꯥꯅ ꯋꯥꯔꯤ ꯁꯥꯟꯅꯗꯨꯅ ꯌꯥꯁꯤꯟꯅꯕꯒꯤ ꯋꯥꯐꯝ ꯀꯌꯥ ꯑꯃꯗꯤ ꯋꯥꯠꯇꯨꯅ ꯂꯩꯔꯤ꯫ ꯗꯣꯅꯥꯜꯗ ꯇ꯭ꯔꯝꯞꯅ ꯏꯔꯥꯟꯅ ꯅ꯭ꯌꯨꯀ꯭ꯂꯤꯌꯔ ꯋꯦꯄꯟ ꯄꯨꯊꯣꯛꯄ ꯄꯨꯝꯊꯤꯡ ꯊꯤꯡꯕ ꯄꯥꯝꯂꯤꯕꯅꯤ, ꯃꯗꯨꯅ ꯏꯖꯔꯦꯜꯗ ꯅꯠꯇꯅ ꯅ꯭ꯌꯨꯀ꯭ꯂꯤꯌꯔ ꯈꯨꯠꯂꯥꯏꯒꯤ ꯂꯝꯖꯦꯜ ꯑꯃ ꯑꯣꯏꯍꯜꯂꯛꯄ ꯌꯥꯏ ꯍꯥꯏꯔꯤ꯫ ꯖꯔꯈꯟꯗ ꯃꯥꯋꯤꯁ ꯑꯅꯤ ꯍꯥꯠꯈ꯭ꯔꯦ, ꯒꯨꯖꯔꯥꯠꯀꯤ ꯕꯣꯔꯗꯔꯗ ꯏꯟꯇ꯭ꯔꯨꯗꯔ ꯑꯃ BSFꯅ ꯀꯥꯞꯈ꯭ꯔꯦ꯫ ꯖꯔꯈꯟꯒꯤ ꯂꯥꯇꯦꯍꯔ ꯗꯤꯁꯇ꯭ꯔꯤꯛꯇ ꯉꯁꯤ ꯑꯌꯨꯛ ꯁꯦꯀ꯭ꯌꯨꯔꯤꯇꯤ ꯐꯣꯔꯁꯁꯤꯡꯒꯤ ꯅꯣꯡꯃꯩ ꯀꯥꯞꯅꯕꯗ ꯃꯥꯋꯤꯁ ꯑꯅꯤ ꯍꯥꯠꯈ꯭ꯔꯦ꯫ ꯑꯃꯔꯣꯝꯗ ꯒꯨꯖꯔꯥꯠꯇ ꯂꯩꯕ ꯏꯟꯗꯣ-ꯄꯥꯛ ꯕꯣꯔꯗꯔꯗ ꯏꯟꯗꯤꯌꯥꯔꯣꯝꯗ ꯆꯪꯁꯤꯟꯅꯕ ꯍꯣꯠꯅꯔꯛꯈꯤꯕ ꯃꯤꯑꯣꯏ ꯑꯃ BSFꯅ ꯍꯥꯠꯈ꯭ꯔꯦ꯫ ꯖꯔꯈꯟꯒꯤ ꯊꯧꯗꯣꯛ ꯑꯗꯨ ꯖꯔꯈꯟ ꯖꯟꯃꯨꯛꯇꯤ ꯄꯔꯤꯁꯗ ꯍꯥꯏꯅ ꯈꯪꯅꯕ ꯃꯥꯋꯤꯁꯀꯤ ꯃꯁꯥꯂꯨꯞ ꯑꯣꯏꯔꯤꯕ ꯑꯗꯨꯒꯤ ꯂꯨꯆꯤꯡꯕ ꯂꯨꯄꯥ ꯂꯥꯈ 10ꯒꯤ ꯁꯦꯜꯒꯤ ꯃꯅꯥ ꯂꯥꯎꯊꯣꯛꯈ꯭ꯔꯕ ꯄꯥꯄꯨ ꯂꯣꯍꯔꯥ ꯑꯃꯁꯨꯡ ꯃꯍꯥꯛꯀꯤ ꯂꯣꯏꯅꯕ ꯑꯃ ꯑꯦꯟꯇꯤ ꯅꯛꯁꯥꯜ ꯑꯣꯄꯔꯦꯁꯟꯒꯤ ꯃꯅꯨꯡ ꯆꯟꯅ CRPF ꯑꯃꯗꯤ ꯖꯔꯈꯟ ꯄꯨꯂꯤꯁꯀꯤ ꯑꯄꯨꯟꯕ ꯇꯤꯝꯅ ꯅꯣꯡꯃꯩ ꯀꯥꯞꯅꯕꯗ ꯍꯥꯠꯈꯤꯕꯅꯤ꯫ ꯃꯈꯣꯏ ꯑꯅꯤꯒꯤ ꯑꯁꯤꯕ ꯍꯛꯆꯥꯡ ꯐꯪꯕ ꯉꯝꯈ꯭ꯔꯦ ꯍꯥꯏꯅ ꯃꯐꯝ ꯑꯗꯨꯒꯤ DIG YS ꯔꯥꯃꯦꯁꯅ ꯐꯣꯡꯗꯣꯔꯛꯂꯤ꯫ ꯑꯃꯔꯣꯝꯗ ꯏꯟꯗꯤꯌꯥ ꯑꯃꯁꯨꯡ ꯄꯥꯀꯤꯁꯇꯥꯟꯒ ꯂꯣꯟꯅꯔꯤꯕ ꯒꯨꯖꯔꯥꯠꯀꯤ ꯕꯅꯁꯀꯟꯊꯥꯗ ꯂꯩꯔꯤꯕ ꯏꯟꯇꯔꯅꯦꯁꯅꯦꯜ ꯕꯣꯔꯗꯔꯒꯤ ꯐꯦꯟꯁꯤꯡ ꯑꯗꯨ ꯄꯥꯀꯤꯁꯇꯥꯟꯂꯣꯝꯗꯒꯤ ꯂꯥꯟꯁꯤꯜꯂꯛꯅꯕ ꯍꯣꯠꯅꯔꯛꯈꯤꯕ ꯃꯤꯑꯣꯏ ꯑꯃ ꯂꯦꯞꯅꯅꯕ ꯋꯥꯔꯅꯤꯡ ꯄꯤꯔꯕꯁꯨ ꯌꯥꯗꯕꯗꯒꯤ ꯃꯐꯝ ꯑꯗꯨꯗ ꯀꯥꯞꯇꯨꯅ ꯍꯥꯠꯈꯤꯕꯅꯤ꯫ ꯏꯟꯗꯤꯌꯥ ꯂꯩꯉꯥꯛꯀꯤ ꯌꯣꯡꯒꯤ ꯇꯜ ꯈꯨꯌꯦꯟꯗ ꯃꯤꯌꯥꯝꯒꯤ ꯃꯤꯍꯨꯠꯁꯤꯡꯗꯤ ꯅꯨꯡꯉꯥꯏꯅ ꯇꯨꯡꯈꯨꯝ ꯇꯥꯜꯂꯤ, KMWO꯫ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞꯁꯤꯡꯒꯤ ꯃꯔꯛꯇ ꯏꯟꯗꯤꯌꯥ ꯂꯩꯉꯥꯛꯅ ꯌꯣꯡꯒꯤ ꯇꯟ ꯈꯨꯌꯦꯟ ꯆꯠꯊꯗꯨꯅ ꯏꯔꯩꯕꯥꯛ ꯏꯔꯝꯗꯝ ꯑꯁꯤꯕꯨ ꯃꯆꯦꯠ ꯃꯆꯦꯠ ꯊꯨꯒꯥꯏꯅꯕ ꯍꯣꯠꯅꯔꯛꯂꯤ꯫ ꯇꯥꯟꯖꯥ ꯑꯁꯤꯗ ꯃꯅꯤꯄꯨꯔꯗ ꯂꯩꯔꯤꯕ ꯃꯤꯌꯥꯝꯒꯤ ꯃꯤꯍꯨꯠꯁꯤꯡꯗꯤ ꯀꯔꯤꯁꯨ ꯈꯪꯗꯕ ꯎꯗꯕꯒꯨꯝ ꯅꯨꯡꯉꯥꯏꯅ ꯇꯨꯡꯈꯨꯜ ꯇꯥꯟꯗꯨꯅ ꯂꯩꯊꯣꯛꯂꯤ꯫ ꯃꯤꯌꯥꯝꯒꯤ ꯊꯕꯛ ꯇꯧꯒꯅꯤ ꯍꯥꯏꯅ ꯆꯣꯡꯊꯣꯔꯛꯂꯤꯕ ꯃꯤꯍꯨꯠꯁꯤꯡꯅ ꯇꯨꯝꯗꯨꯅ ꯂꯩꯊꯣꯛꯈꯤꯕꯅ ꯏꯟꯗꯤꯌꯥ ꯂꯩꯉꯥꯛꯅ ꯌꯥꯔꯅꯤ ꯃꯇꯥꯒꯨꯝ ꯃꯅꯤꯄꯨꯔꯗ ꯁꯥꯟꯅꯅꯤꯡꯕ ꯂꯤꯂꯥ ꯗ꯭ꯔꯥꯃꯥ ꯁꯥꯟꯅꯔꯛꯄꯅꯤ꯫ ꯑꯗꯨꯅ ꯍꯧꯖꯤꯛ ꯇꯨꯝꯗꯨꯅ ꯂꯩꯔꯤꯕ ꯍꯧꯗꯣꯛꯄ ꯇꯥꯗ꯭ꯔꯕ ꯃꯤꯌꯥꯝꯒꯤ ꯃꯤꯍꯨꯠꯁꯤꯡ ꯃꯤꯌꯥꯝ ꯆꯪꯗꯨꯅ ꯕꯦꯟ, ꯕꯦꯟꯖꯥꯏ, ꯕꯦꯡꯒꯨꯟ ꯈꯣꯡꯗꯨꯅ ꯍꯧꯗꯣꯛꯄ ꯃꯊꯧ ꯇꯥꯔꯦ ꯍꯥꯏꯅ ꯀꯪꯂꯩꯄꯥꯛ ꯃꯥꯏꯅꯣꯔꯤꯇꯤ ꯋꯦꯜꯐꯦꯌꯔ ꯑꯣꯔꯒꯅꯥꯏꯖꯦꯁꯟ, KMWO, ꯃꯅꯤꯄꯨꯔꯅ ꯍꯥꯏꯔꯤ꯫ KMWO ꯃꯅꯤꯄꯨꯔꯅ ꯄ꯭ꯔꯦꯁꯇ ꯊꯣꯔꯛꯄ ꯆꯦꯔꯣꯜ ꯑꯁꯤꯅ ꯍꯥꯏꯔꯤꯕꯗꯤ, ꯊꯥ ꯑꯁꯤꯒꯤ ꯍꯧꯈꯤꯕ 20ꯗ ꯁ꯭ꯇꯦꯠ ꯂꯦꯚꯦꯜ ꯁꯤꯔꯨꯏ ꯂꯤꯂꯤ ꯐꯦꯁꯇꯤꯚꯦꯜꯒꯤ ꯄꯥꯎ ꯂꯧꯕ ꯆꯠꯈꯤꯕ ꯄꯥꯎꯃꯤꯁꯤꯡ ꯑꯗꯨꯁꯨ DIPRꯅ ꯁꯤꯟꯗꯨꯅ ꯃꯅꯤꯄꯨꯔ ꯁ꯭ꯇꯦꯠ ꯇ꯭ꯔꯥꯟꯁꯄꯣꯔꯠꯇ ꯆꯠꯈꯤꯕ ꯄꯥꯎꯃꯤꯁꯤꯡꯅ ꯇꯣꯡꯕ ꯒꯥꯔꯤ ꯑꯗꯨ ꯃꯔꯤꯁꯨꯕ ꯃꯍꯥ ꯔꯦꯖꯤꯃꯦꯟꯠꯅ ꯃꯅꯤꯄꯨꯔ ꯊꯥꯕ ꯃꯨꯊꯠꯍꯟꯈꯤꯕ ꯑꯗꯨ ꯏꯟꯗꯤꯌꯥ ꯂꯩꯉꯥꯛꯅ ꯃꯅꯤꯄꯨꯔꯗ ꯆꯠꯊꯔꯤꯕ ꯊꯧꯑꯣꯡ ꯑꯗꯨ ꯃꯄꯥꯟ ꯊꯣꯔꯛꯄꯅꯤ꯫ ꯏꯟꯗꯤꯌꯟ ꯂꯩꯉꯥꯛꯅ ꯀꯥꯡꯂꯨꯞ ꯐꯨꯔꯨꯞꯁꯤꯡꯗ ꯌꯣꯡꯒꯤ ꯇꯜ ꯈꯨꯌꯦꯟꯗ ꯑꯃꯁꯨ ꯌꯥꯅꯕ ꯑꯃꯁꯨ ꯌꯥꯅꯕ ꯍꯣꯠꯅꯗꯨꯅ ꯃꯤꯌꯥꯝ ꯍꯥꯠꯇꯣꯛꯍꯟꯅꯕ ꯁꯤꯜꯂꯛꯄ ꯊꯧꯑꯣꯡꯅꯤ꯫ ꯄꯨꯝꯅꯃꯛ ꯑꯁꯤꯒꯤ ꯍꯧꯔꯛꯐꯝꯗꯤ ꯂꯝꯗꯝ ꯑꯁꯤꯗ ꯁꯩꯗꯥꯡꯗꯨꯅ ꯍꯤꯡꯂꯤꯕ ꯀꯨꯀꯤ ꯀꯥꯡꯂꯨꯞ ꯑꯁꯤ ꯂꯩꯕꯗꯒꯤꯅꯤ꯫ ꯃꯈꯣꯏꯒꯤ ꯊꯧꯑꯣꯡ ꯑꯁꯤ ꯌꯣꯡꯅ ꯂꯧ ꯃꯄꯨ ꯇꯥꯟꯕꯒꯤ ꯊꯧꯑꯣꯡꯅꯤ꯫ ꯃꯔꯝ ꯑꯗꯨꯅ ꯃꯅꯤꯄꯨꯔꯗ ꯀꯨꯀꯤ ꯍꯥꯏꯕ ꯀꯥꯡꯂꯨꯞ ꯑꯁꯤ ꯍꯦꯛ ꯂꯩꯔꯤꯕ ꯃꯈꯩ ꯏꯟꯗꯤꯌꯥ ꯂꯩꯉꯥꯛꯅ ꯃꯈꯜ ꯃꯈꯥ ꯀꯌꯥꯒꯤ ꯊꯧꯑꯣꯡ ꯆꯠꯊꯔꯛꯈꯤꯒꯅꯤ ꯍꯥꯏꯔꯤ꯫ ꯆꯦꯔꯣꯜ ꯑꯁꯤꯅ ꯍꯥꯏ, ꯃꯔꯛꯁꯤꯗ ꯃꯅꯤꯄꯨꯔꯗ ꯃꯤꯌꯥꯝꯒꯤ ꯃꯤꯍꯨꯠ ꯑꯣꯏꯔꯤꯕꯁꯤꯡꯁꯨ ꯃꯈꯣꯏ ꯃꯁꯦꯜ ꯂꯤꯡꯖꯦꯜ ꯃꯥꯟꯅꯗꯕꯗꯒꯤ ꯁꯦꯟꯇꯔꯅ ꯊꯥꯛꯂꯤꯕ ꯂꯥꯡ ꯑꯁꯤꯗ ꯊꯨꯕꯅꯤ꯫ ꯃꯤꯌꯥꯝꯒꯤ ꯃꯤꯍꯨꯠꯁꯤꯡ ꯑꯁꯤꯅ ꯑꯃꯠꯇ ꯑꯣꯏꯅ ꯄꯨꯟꯁꯤꯟꯗꯨꯅ ꯂꯤꯡꯖꯦꯜ ꯃꯥꯟꯅꯅ ꯊꯕꯛ ꯇꯧꯔꯕ ꯃꯇꯝꯗꯨꯗ ꯁꯦꯟꯇꯔꯅ ꯊꯥꯛꯂꯤꯕ ꯂꯥꯡ ꯑꯁꯤꯗꯒꯤ ꯅꯥꯟꯊꯣꯛꯄ ꯉꯝꯒꯅꯤ꯫ ꯏꯟꯗꯤꯌꯥ ꯂꯩꯉꯥꯛꯅ ꯃꯅꯤꯄꯨꯔꯒꯤ ꯃꯤꯍꯨꯠꯁꯤꯡꯅ ꯁꯥꯟꯅꯕ ꯉꯝꯂꯕꯁꯨ ꯃꯅꯤꯄꯨꯔꯒꯤ ꯃꯤꯌꯥꯝꯗꯗꯤ ꯀꯩꯗꯧꯉꯩꯗꯁꯨ ꯁꯥꯟꯅꯕ ꯉꯝꯂꯣꯏ꯫ ꯃꯈꯣꯏ ꯃꯁꯦꯜ ꯂꯤꯡꯖꯦꯜ ꯃꯥꯟꯅꯔꯛꯇꯕꯗꯒꯤ ꯑꯁꯤꯒꯨꯝꯕ ꯊꯧꯗꯣꯛ ꯑꯁꯤ ꯊꯣꯛꯄꯅꯤ ꯍꯥꯏꯗꯕ ꯉꯝꯂꯣꯏ꯫ ꯍꯧꯖꯤꯛ ꯃꯇꯝ ꯂꯩꯔꯤꯉꯩꯗ ꯃꯤꯍꯨꯠꯁꯤꯡ ꯃꯤꯌꯥꯝꯒ ꯄꯨꯟꯗꯨꯅ ꯋꯥ ꯇꯥꯟꯅꯍꯧꯕ ꯆꯨꯝꯒꯅꯤ꯫ ꯃꯗꯨ ꯅꯠꯇ꯭ꯔꯕꯗꯤ ꯃꯤꯌꯥꯝꯒꯤ ꯑꯁꯥꯎꯕ ꯐꯥꯊꯕ ꯉꯝꯍꯧꯗꯕꯗꯒꯤ ꯑꯩꯈꯣꯏ ꯃꯁꯦꯜꯒꯤ ꯃꯔꯛꯇ ꯊꯣꯛꯍꯟꯅꯤꯡꯗꯕ ꯊꯧꯗꯣꯛ ꯊꯣꯔꯛꯀꯗ꯭ꯔꯥ ꯍꯥꯏꯕꯒꯤ ꯑꯀꯤꯕ ꯐꯥꯎꯏ꯫ ꯄꯨꯝꯅꯃꯛ ꯑꯁꯤꯒꯤ ꯌꯥꯏꯐꯅꯕ ꯈꯜꯂꯒ ꯄꯣꯄꯨꯂꯔ ꯒꯚꯔꯟꯃꯦꯟꯠ ꯑꯃ ꯊꯝꯅꯕ ꯑꯇꯦꯟꯕ ꯃꯇꯝꯗ ꯍꯣꯠꯅꯕꯤꯌꯨ꯫ ꯂꯣꯏꯅꯅ ꯃꯦ 20ꯒꯤ ꯊꯧꯗꯣꯛꯇ ꯆꯦꯟꯅꯕꯁꯤꯡꯒꯤ ꯃꯊꯛꯇ ꯀꯔꯤ ꯑꯦꯛꯁꯟ ꯂꯧꯒꯗꯒꯦ ꯍꯥꯏꯕꯗꯨ ꯃꯤꯌꯥꯝꯗ ꯈꯪꯍꯟꯕꯤꯌꯨ꯫ ꯃꯅꯤꯄꯨꯔꯗ ꯂꯩꯔꯤꯕ ꯌꯦꯜꯍꯧꯃꯤꯁꯤꯡꯅꯁꯨ ꯏꯔꯝꯗꯝ ꯑꯁꯤꯕꯨ ꯀꯟꯅꯕ ꯍꯣꯠꯅꯕꯗ ꯄꯨꯟꯅ ꯊꯧꯗꯥꯡ ꯂꯧꯐꯝ ꯊꯣꯛꯏ꯫ ꯋꯥꯊꯣꯛ ꯑꯁꯤꯒꯤ ꯃꯇꯥꯡꯗ ꯃꯅꯤꯄꯨꯔꯗ ꯂꯩꯔꯤꯕ CSOꯁꯤꯡꯅ ꯆꯪꯁꯤꯜꯂꯛꯄ ꯈꯣꯡꯖꯪꯁꯤꯡꯗ ꯑꯣꯔꯒꯅꯥꯏꯖꯦꯁꯟ ꯑꯁꯤꯒꯤ ꯊꯧꯃꯤꯁꯤꯡꯁꯨ ꯁꯔꯨꯛ ꯌꯥꯒꯅꯤ ꯍꯥꯏꯔꯤ꯫ ꯆꯦꯔꯣꯜ ꯑꯁꯤꯅ ꯑꯔꯣꯏꯕꯗ ꯍꯥꯏꯔꯤꯕꯗꯤ, ꯃꯤꯌꯥꯝꯒꯤ ꯃꯤꯍꯨꯠꯁꯤꯡ ꯍꯧꯖꯤꯛꯇꯤ ꯃꯈꯣꯏ ꯃꯈꯣꯏꯒꯤ ꯆꯞ ꯆꯥꯕ ꯐꯤꯔꯦꯞ ꯑꯃꯃꯝ ꯂꯥꯎꯊꯣꯛꯄ ꯌꯧꯔꯦ꯫ ꯃꯁꯤꯗ ꯃꯤꯍꯨꯠꯁꯤꯡ ꯑꯁꯤꯅ ꯀꯔꯤꯁꯨ ꯍꯥꯏꯗꯨꯅ ꯇꯨꯃꯤꯟꯅ ꯂꯩꯁꯤꯟꯈ꯭ꯔꯕꯗꯤ ꯂꯝꯗꯝ ꯑꯁꯤ ꯏꯟꯗꯤꯌꯥꯅ ꯌꯣꯡꯒꯤ ꯇꯜ ꯈꯨꯌꯦꯟ ꯇꯧꯔꯛꯄꯗ ꯄꯨꯝꯆꯥꯏ ꯆꯥꯏꯔꯒꯅꯤ꯫ ꯃꯤꯌꯥꯝꯅ ꯊꯥꯖꯕ ꯊꯝꯂꯤꯕ ꯃꯤꯍꯨꯠꯁꯤꯡꯅ ꯏꯁꯥꯒꯤ ꯌꯨꯝꯐꯝ ꯂꯩꯐꯝ ꯃꯨꯊꯠꯂꯛꯄꯗ ꯇꯨꯃꯤꯟꯅ ꯂꯩꯁꯤꯜꯂꯝꯂꯕꯗꯤ ꯃꯅꯤꯄꯨꯔꯗ ꯊꯣꯛꯍꯟꯅꯤꯡꯗꯕ ꯊꯧꯗꯣꯛ ꯀꯌꯥ ꯊꯣꯛꯂꯣꯏ ꯍꯥꯏꯅꯤꯡꯉꯥꯏ ꯂꯩꯇꯦ꯫ ꯃꯅꯤꯄꯨꯔ ꯃꯤꯌꯥꯝꯒꯤ ꯊꯧꯅꯥ ꯂꯤꯡꯖꯦꯜ ꯑꯃꯠꯇ ꯑꯣꯏꯅ ꯎꯠꯊꯣꯛꯄꯒꯤ ꯃꯇꯝ ꯌꯧꯔꯦ꯫ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯇꯒꯤ ꯆꯞ ꯆꯥꯕ ꯋꯥꯐꯝ ꯑꯃ ꯊꯝꯗ꯭ꯔꯤꯕ ꯐꯥꯎꯕ ꯃꯈꯜ ꯃꯈꯥ ꯀꯌꯥꯒꯤ ꯈꯣꯡꯖꯪ ꯆꯪꯁꯤꯟꯒꯅꯤ ꯍꯥꯏꯔꯤ꯫ ꯏꯗꯤꯇꯣꯔꯤꯌꯦꯜ ꯀꯂꯝ ꯑꯃꯨꯛ ꯀꯪꯂꯥ ꯄꯥꯎꯗꯒꯤ ꯂꯧꯈꯠꯆꯔꯛꯀꯦ꯫ ꯃꯅꯤꯄꯨꯔ ꯃꯄꯤ ꯃꯄꯥ ꯄꯥꯟꯗꯕꯒ ꯄꯥꯡꯈꯛꯅꯔꯦ꯫ ꯃꯅꯤꯄꯨꯔ ꯃꯄꯤ ꯃꯄꯥ ꯄꯥꯟꯗꯕꯒ ꯄꯥꯡꯈꯛꯅꯔꯦ꯫ ꯃꯤꯌꯥꯝꯒꯤ ꯂꯩꯉꯥꯛ ꯂꯩꯇ꯭ꯔꯦ꯫ ꯑꯦꯁꯦꯝꯕ꯭ꯂꯤ ꯑꯦꯅꯤꯃꯦꯇꯦꯗ ꯁꯁꯄꯦꯟꯁꯟꯗ PR ꯂꯩꯉꯥꯛ ꯊꯝꯂꯛꯈꯤꯕ ꯊꯥ 3 ꯍꯦꯜꯂꯦ꯫ ꯃꯦꯟꯂꯦꯟ ꯏꯟꯗꯤꯌꯥꯒꯤ ꯂꯩꯉꯥꯛ ꯁꯦꯟꯇ꯭ꯔꯦꯜ ꯒꯚꯔꯟꯃꯦꯟꯠꯅ ꯃꯅꯤꯄꯨꯔꯒꯤ ꯃꯤꯌꯥꯝꯗ ꯃꯤꯆꯪ ꯃꯤꯈꯥꯏ ꯅꯥꯏꯕꯒꯤ ꯑꯈꯥꯕ ꯃꯤꯠꯌꯦꯡꯅ ꯌꯦꯡꯂꯛꯈꯤꯕ ꯑꯁꯤ ꯍꯧꯈꯤꯕ 2023ꯒꯤ ꯃꯦ 3ꯗꯒꯤ ꯂꯣꯒꯤ ꯋꯥꯡꯃꯗ ꯏꯟꯗꯣ ꯃ꯭ꯌꯥꯟꯃꯥꯔ ꯉꯝꯈꯩ ꯂꯥꯟꯁꯦꯟꯗꯨꯅ ꯆꯪꯁꯤꯜꯂꯛꯈꯤꯕ ꯏꯂꯤꯒꯦꯜ ꯏꯃꯤꯒ꯭ꯔꯦꯟꯠ ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯑꯇꯝꯅꯅ ꯃꯤꯇꯩ ꯃꯤꯌꯥꯝꯒꯤ ꯃꯊꯛꯇ ꯋꯥꯔ ꯀ꯭ꯔꯥꯏꯝ ꯆꯠꯊꯔꯛꯈꯤꯕ ꯆꯍꯤ 2 ꯍꯦꯜꯂꯛꯂꯦ꯫ ꯑꯗꯨꯕꯨ ꯋꯥꯊꯣꯛ ꯑꯁꯤꯒꯤ ꯋꯥꯔꯣꯏꯁꯤꯟ ꯄꯨꯔꯛꯅꯕꯅꯤ ꯍꯥꯏꯗꯨꯅ ꯃꯁꯤꯡ ꯊꯤꯉꯝꯗꯅ ꯊꯥꯖꯤꯜꯂꯛꯈꯤꯕ ꯃꯤꯂꯤꯇꯔꯤ, ꯄꯦꯔꯥꯃꯤꯂꯤꯇꯔꯤ ꯑꯃꯁꯨꯡ ꯁꯦꯀ꯭ꯌꯨꯔꯤꯇꯤ ꯐꯣꯔꯁꯦꯁꯅ ꯃꯤꯌꯥꯝꯒꯤ ꯄꯨꯟꯁꯤ ꯑꯃꯁꯨꯡ ꯂꯟ-ꯊꯨꯝ ꯉꯥꯛ ꯁꯦꯟꯕꯒꯤ ꯃꯍꯨꯠꯇ ꯂꯩꯕꯥꯛꯀꯤ ꯃꯊꯛꯇ ꯂꯥꯟꯗꯥꯔꯛꯈꯤꯕ ꯂꯝꯂꯥꯟꯕ ꯂꯝꯍꯦꯟ ꯇꯨꯍꯦꯟꯕꯁꯤꯡ ꯑꯣꯏꯅ ꯉꯥꯛ ꯁꯦꯟꯗꯨꯅ ꯊꯝꯂꯤꯕ ꯑꯁꯤꯒꯤ ꯅꯨꯡꯒꯤ ꯋꯥꯍꯟꯊꯣꯛ ꯀꯔꯤꯅꯣ ꯍꯥꯏꯕꯗꯨ ꯁꯦꯟꯇ꯭ꯔꯦꯜ ꯒꯚꯔꯟꯃꯦꯟꯠꯀꯤ ꯂꯨꯆꯤꯡꯕꯁꯤꯡꯅ ꯃꯤꯌꯥꯝꯗ ꯈꯪꯍꯟꯐꯝ ꯊꯣꯛꯏ꯫ ꯂꯣꯏꯅꯅ ꯁ꯭ꯇꯦꯠ ꯑꯁꯤꯒꯤ ꯂꯩꯉꯥꯛꯂꯣꯟꯒꯤ ꯆꯨꯛꯂꯤ ꯄꯥꯏꯕꯗ ꯌꯥꯎꯔꯝꯕ BJPꯒꯤ MLAꯁꯤꯡ, ꯂꯩꯉꯥꯛꯇ ꯁꯧꯒꯠꯄ MLAꯁꯤꯡ ꯑꯃꯗꯤ ꯑꯣꯄꯣꯖꯤꯁꯟꯒꯤ MLAꯁꯤꯡꯅ ꯁꯦꯟꯇ꯭ꯔꯦꯜ ꯒꯚꯔꯟꯃꯦꯟꯠꯅ ꯃꯅꯤꯄꯨꯔ ꯃꯤꯌꯥꯝꯒꯤ ꯃꯊꯛꯇ ꯆꯠꯊꯔꯤꯕ ꯊꯧꯑꯣꯡꯁꯤꯡꯒꯤ ꯃꯥꯌꯣꯛꯇ ꯆꯤꯝꯕꯥꯜ ꯀꯥꯡꯕ ꯉꯝꯗꯕ ꯑꯃꯗꯤ ꯐꯨꯔꯨꯞꯀꯤ ꯁꯛꯇꯝ ꯉꯥꯛꯅꯕ ꯑꯀꯟꯕ ꯐꯤꯔꯦꯞ ꯂꯧꯕ ꯉꯝꯗꯕꯒꯤ ꯃꯔꯝ ꯀꯔꯤꯒꯤꯅꯣ? ꯂꯩꯉꯥꯛꯇ ꯌꯥꯎꯕ ꯀꯨꯀꯤ MLA 10ꯅ ꯃꯈꯣꯏꯒꯤ ꯑꯆꯦꯠꯄ ꯐꯤꯔꯦꯞ ꯑꯃꯒ ꯂꯣꯏꯅꯅ ꯁꯦꯟꯇꯔ ꯑꯃꯁꯨꯡ ꯁ꯭ꯇꯦꯠ ꯂꯩꯉꯥꯛꯀꯤ ꯃꯥꯌꯣꯛꯇ ꯂꯦꯞꯇꯨꯅ ꯂꯝꯍꯦꯟ ꯇꯨꯍꯦꯟꯕ ꯃꯈꯣꯏꯒꯤ ꯀꯝꯃ꯭ꯌꯨꯅꯤꯇꯤꯒꯤ ꯑꯄꯥꯝꯕ ꯐꯪꯍꯟꯅꯕ ꯃꯊꯧꯅꯥ ꯂꯩꯅ ꯁꯧꯒꯠꯂꯤ꯫ ꯂꯣꯏꯅꯅ ꯏꯟꯗꯤꯌꯥ ꯒꯚꯔꯟꯃꯦꯟꯠꯅ ꯁꯁꯄꯦꯟꯁꯟ ꯑꯣꯐ ꯑꯣꯄꯔꯦꯁꯟꯁꯨ ꯆꯠꯊꯔꯤꯕ ꯆꯤꯟ ꯀꯨꯀꯤ ꯖꯣꯒꯤ ꯈꯨꯠꯂꯥꯏ ꯄꯥꯏꯕ ꯒ꯭ꯔꯨꯞ 25ꯒꯤ ꯂꯨꯆꯤꯡꯕꯁꯤꯡꯒꯤ ꯑꯅꯤꯡꯕ ꯑꯄꯥꯝꯕꯁꯤꯡ ꯐꯪꯍꯟꯅꯕ ꯍꯣꯠꯅꯕꯗ ꯑꯀꯤꯕ ꯑꯃꯠꯇ ꯌꯥꯎꯗꯅ ꯆꯦꯟ ꯆꯣꯡꯂꯤ꯫ ꯁꯦꯟꯇ꯭ꯔꯦꯜ ꯒꯚꯔꯟꯃꯦꯟꯠꯅ ꯁꯨꯗ ꯂꯩꯔꯤꯕ ꯈꯨꯠꯂꯥꯏ ꯄꯥꯏꯕ ꯒ꯭ꯔꯨꯞꯁꯤꯡꯒ ꯋꯥꯔꯤ ꯁꯥꯟꯅꯒꯗꯕꯅꯤ ꯍꯥꯏꯕꯒꯤ ꯄ꯭ꯔꯦꯁꯔ ꯄꯤꯔꯤ꯫ ꯑꯗꯨꯕꯨ ꯁ꯭ꯇꯦꯠ ꯑꯁꯤꯒꯤ ꯆꯤꯟ ꯀꯨꯀꯤ ꯖꯣꯒꯤ MLAꯁꯤꯡ ꯅꯠꯇꯕ ꯂꯣ ꯃꯦꯀꯔ ꯂꯦꯖꯤꯁꯂꯦꯆꯔꯁꯤꯡꯅ ꯐꯨꯔꯨꯞꯀꯤ ꯑꯄꯨꯟꯕ ꯁꯛꯇꯝꯗ ꯁꯤꯡꯅꯔꯤꯕꯁꯤꯡ ꯑꯃꯗꯤ ꯃꯤꯌꯥꯝꯒꯤ ꯂꯩꯉꯥꯛꯀꯤ ꯃꯍꯨꯠ PR ꯊꯝꯖꯤꯜꯂꯛꯈꯤꯕ ꯁꯦꯟꯇ꯭ꯔꯦꯜ ꯒꯚꯔꯟꯃꯦꯟꯠꯀꯤ ꯃꯥꯌꯣꯛꯇ ꯋꯥ ꯃꯆꯦꯠ ꯑꯃꯠꯇ ꯉꯥꯡꯕ ꯉꯝꯗꯅ ꯂꯩꯔꯤꯕ ꯑꯁꯤ ꯄꯥꯡꯗꯕꯒꯤ ꯂꯤꯆꯠꯅꯤ꯫ ꯑꯗꯨꯕꯨ ꯂꯨꯆꯤꯡꯕ ꯑꯣꯏꯅꯤꯡꯕꯒꯤ ꯐꯝꯕꯥꯜ ꯂꯥꯟꯗꯗꯤ ꯃꯤꯆꯪ ꯈꯣꯝꯅꯕꯗ ꯊꯋꯥꯏ ꯌꯥꯎꯁꯤꯟꯕ ꯎꯕ ꯐꯪꯂꯤ꯫ ꯃꯔꯩꯕꯥꯛ ꯃꯤꯌꯥꯝꯒꯤ ꯌꯥꯏꯐꯅꯕ ꯈꯟꯕ ꯉꯝꯗ꯭ꯔꯕ ꯐꯝꯅ ꯍꯦꯟꯅ ꯂꯨꯝꯅ ꯂꯧꯕ MLAꯁꯤꯡ ꯁꯦꯟꯇꯔꯒꯤ ꯂꯨꯆꯤꯡꯕꯁꯤꯡꯅ ꯂꯨꯝꯅ ꯂꯧꯗꯕꯗꯒꯤ ꯃꯈꯣꯏꯒ ꯎꯅꯕ ꯄꯥꯝꯗꯕ ꯑꯃꯗꯤ ꯃꯈꯣꯏꯒꯤ ꯋꯥꯐꯝ ꯇꯥꯅꯤꯡꯗꯕꯗꯒꯤ ꯑꯦꯁꯦꯝꯕ꯭ꯂꯤ ꯑꯦꯅꯤꯃꯦꯇꯦꯗ ꯁꯁꯄꯦꯟꯁꯟꯗ ꯊꯝꯖꯤꯟꯗꯨꯅ ꯍꯛꯊꯦꯡꯅꯅ ꯁꯦꯟꯇꯔꯅ ꯂꯩꯉꯥꯛꯂꯣꯟꯒꯤ ꯆꯨꯛꯂꯤ ꯄꯥꯏꯁꯤꯟꯈꯤꯕꯅꯤ ꯂꯧꯏ꯫ ꯃꯦꯟꯂꯦꯟ ꯏꯟꯗꯤꯌꯥꯗ ꯂꯩꯉꯥꯛꯂꯣꯟꯒꯤ ꯆꯨꯛꯂꯤ ꯄꯥꯏꯔꯤꯕ BJPꯒꯤ ꯅꯔꯦꯟꯗ꯭ꯔ ꯃꯣꯗꯤꯅ ꯂꯨꯆꯤꯡꯕ NDA ꯂꯩꯉꯥꯛꯅ ꯍꯥꯏꯔꯤꯕꯗꯤ ꯁ꯭ꯇꯦꯠꯅ ꯂꯣ ꯑꯦꯟ ꯑꯣꯔꯗꯔ ꯉꯥꯛꯄ ꯉꯝꯗꯕꯗꯒꯤ PR ꯊꯝꯕꯅꯤ, ꯊꯝꯅꯤꯡꯗꯨꯅ ꯊꯝꯕ ꯅꯠꯇꯦ ꯍꯥꯏꯔꯕꯁꯨ ꯃꯤꯌꯥꯝꯒꯤ ꯂꯩꯉꯥꯛ ꯁꯦꯝꯅꯕ ꯊꯧꯔꯥꯡ ꯂꯧꯈꯠꯇꯕꯒꯤ ꯃꯔꯝ ꯀꯔꯤꯒꯤꯅꯣ ꯍꯥꯏꯕ ꯋꯥꯍꯪ ꯂꯩꯔꯤ꯫ ꯁꯦꯟꯇꯔꯅ ꯍꯛꯊꯦꯡꯅꯅ ꯂꯩꯉꯥꯛꯂꯣꯟꯒꯤ ꯊꯧꯒꯥꯏ ꯄꯥꯡꯂꯕꯁꯨ ꯀꯨꯀꯤꯁꯤꯡꯒꯤ ꯏꯔꯥꯡ ꯂꯥꯛꯁꯤꯟꯅꯕ ꯑꯈꯟꯅꯕ ꯊꯧꯔꯥꯡ ꯂꯧꯈꯠꯇ꯭ꯔꯤꯕ ꯑꯁꯤꯅ ꯀꯔꯤꯒꯤꯅꯣ? ꯑꯗꯨꯕꯨ ꯃꯤꯌꯥꯝꯒꯤ ꯄꯨꯛꯅꯤꯡ ꯐꯥꯊꯅꯕ ꯀꯨꯀꯤꯁꯤꯡꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯤꯕꯁꯤ ꯁꯨꯡꯄꯤ ꯄꯤꯔꯣꯏ ꯍꯥꯏꯕ ꯋꯥꯐꯝ ꯐꯣꯡꯗꯣꯛꯂꯤꯕ ꯑꯁꯤꯗ ꯃꯤꯌꯥꯝ, ꯃꯔꯨꯑꯣꯏꯅ MLAꯁꯤꯡꯅ ꯑꯗꯨꯃꯛ ꯄꯦꯟꯊꯣꯛꯇꯨꯅ ꯂꯩꯔꯒꯗ꯭ꯔꯥ ꯍꯥꯏꯕꯁꯤꯅꯤ꯫ ꯀꯨꯀꯤꯁꯤꯡꯕꯨ ꯅꯋꯥꯡꯍꯜꯂꯤꯕ ꯑꯁꯤ ꯀꯅꯥꯒꯤ ꯊꯧꯏꯟꯁꯤꯟꯗꯒꯤꯅꯣ ꯍꯥꯏꯕꯁꯤ ꯃꯤꯌꯥꯝꯅ ꯏꯈꯪ ꯈꯪꯅꯔꯕ ꯋꯥꯐꯝꯅꯤ꯫ ꯁꯦꯟꯇ꯭ꯔꯦꯜ ꯒꯚꯔꯟꯃꯦꯟꯠꯅ ꯊꯥ 6ꯀꯤ PR ꯊꯝꯂꯤꯕ ꯑꯁꯤꯒꯤ ꯃꯅꯨꯡꯗ ꯄꯣꯄꯨꯂꯔ ꯒꯚꯔꯟꯃꯦꯟꯠ ꯁꯦꯝꯕ ꯉꯝꯗꯕ ꯇꯥꯔꯕꯗꯤ ꯑꯦꯁꯦꯝꯕ꯭ꯂꯤ ꯗꯤꯖꯣꯜꯚ ꯇꯧꯔꯒ ꯏꯂꯦꯛꯁꯟ ꯄꯥꯡꯊꯣꯛꯄ ꯅꯠꯇꯅ ꯑꯇꯣꯞꯄ ꯂꯝꯕꯤ ꯂꯩꯇꯦ꯫ ꯃꯁꯤꯒꯤ ꯃꯇꯥꯡꯗ ꯁꯦꯟꯇꯔꯅ ꯀꯔꯤ ꯊꯧꯔꯥꯡ ꯂꯧꯈꯠꯂꯛꯀꯗꯒꯦ ꯍꯥꯏꯕꯗꯨ MLAꯁꯤꯡꯅ ꯉꯥꯏꯔꯒ ꯁ꯭ꯇꯦꯠ ꯑꯁꯤ ꯃꯀꯣꯛ ꯃꯔꯨ ꯄꯥꯟꯗꯕ ꯀꯥꯡꯈꯣꯡ ꯆꯥꯏꯔꯕ ꯂꯝꯗꯝ ꯑꯣꯏꯔꯤꯕ ꯐꯤꯕꯝ ꯑꯁꯤꯗ ꯑꯗꯨꯃꯛ ꯂꯩꯕ ꯇꯥꯔꯤꯕ꯭ꯔꯥ?